ꯆꯥꯏꯅꯥꯗ ꯄꯥꯡꯊꯣꯛꯀꯗꯧꯔꯤꯕ ꯋꯤꯟꯇꯔ ꯑꯣꯂꯦꯝꯄꯤꯛ ꯑꯁꯤ ꯑꯃꯦꯔꯤꯀꯥ ꯑꯃꯁꯨꯡ ꯕ꯭ꯔꯤꯇꯦꯟꯅ ꯕꯣꯏꯀꯣꯠ ꯇꯧꯕ ꯌꯥꯅ ꯂꯩꯔꯦ꯫ ꯏꯟꯇꯔꯅꯦꯁꯅꯦꯜ ꯅ꯭ꯌꯨꯁ ꯑꯃꯁꯨꯡ ꯖꯤꯑꯣꯄꯣꯂꯤꯇꯤꯀꯦꯜꯒꯤ ꯑꯣꯏꯕ ꯑꯅꯧꯕ ꯑꯞꯗꯦꯠ ꯑꯃꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯀꯔꯤ ꯀꯔꯤ ꯂꯩꯔꯤꯕꯒꯦ ꯍꯥꯏꯕꯗꯨ ꯄꯨꯟꯅ ꯃꯤꯠꯌꯦꯡ ꯇꯥꯃꯤꯟꯅꯁꯤ꯫ ꯂꯥꯛꯂꯤꯕ ꯆꯍꯤ 2022 ꯑꯁꯤꯗ ꯕꯩꯖꯤꯡꯗ ꯄꯥꯡꯊꯣꯛꯀꯗꯧꯔꯤꯕ ꯋꯤꯟꯇꯔ ꯑꯣꯂꯦꯝꯄꯤꯛ ꯑꯁꯤꯕꯨ ꯌꯥꯝꯅ ꯗꯤꯄ꯭ꯂꯣꯃꯦꯇꯤꯛ ꯑꯣꯏꯕ ꯃꯑꯣꯡ ꯑꯃꯗ ꯕꯣꯏꯀꯣꯠ ꯇꯧꯅꯕꯒꯤꯗꯃꯛꯇ ꯈꯟꯅꯔꯤ ꯍꯥꯏꯗꯨꯅ ꯌꯨ.ꯑꯦꯁ.ꯑꯦꯒꯤ ꯄ꯭ꯔꯁꯤꯗꯦꯟ ꯖꯣ ꯕꯥꯏꯗꯟꯅ ꯐꯣꯡꯗꯣꯛꯈ꯭ꯔꯦ꯫ ꯍꯥꯏꯔꯤꯕ ꯕꯣꯏꯀꯣꯠ ꯑꯁꯤ ꯍꯧꯖꯤꯛ ꯆꯥꯏꯅꯥꯗ ꯂꯩꯔꯤꯕ ꯒꯣꯚꯔꯟꯃꯦꯟꯠ ꯑꯁꯤꯅ ꯆꯥꯏꯅꯥꯒꯤ ꯁꯤꯟꯖꯤꯌꯥꯡ ꯔꯤꯖꯟꯗ ꯂꯩꯔꯤꯕ ꯎꯏꯒꯔ ꯃꯨꯁꯂꯤꯝꯁꯤꯡꯒꯤ ꯃꯊꯛꯇ ꯆꯠꯊꯔꯤꯕ ꯊꯕꯛ ꯊꯧꯑꯣꯡꯁꯤꯡ ꯑꯊꯤ ꯇꯥꯑꯣꯏꯅ ꯇꯧꯕꯤꯔꯤꯕ ꯑꯃꯁꯨꯡ ꯍ꯭ꯌꯨꯃꯦꯟ ꯔꯥꯏꯠ ꯀꯌꯥ ꯑꯃ ꯚꯥꯏꯑꯣꯂꯦꯠ ꯇꯧꯔꯤꯕ ꯑꯁꯤ ꯌꯥꯅꯤꯡꯗꯕ ꯐꯣꯡꯗꯣꯛꯄ ꯑꯣꯏꯅ ꯇꯧꯒꯗꯧꯔꯤꯕꯅꯤ꯫ ꯕꯣꯏꯀꯣꯠ ꯑꯁꯤꯗ ꯑꯃꯦꯔꯤꯀꯥꯒꯤ ꯑꯦꯊꯂꯦꯠꯁꯤꯡ ꯑꯁꯤꯗꯤ ꯍꯥꯏꯔꯤꯕ ꯑꯣꯂꯦꯝꯄꯤꯛ ꯑꯁꯤꯗ ꯃꯄꯨꯡ ꯐꯥꯅ ꯌꯥꯎꯍꯟꯕ, ꯑꯗꯨꯕꯨ ꯒꯣꯚꯔꯟꯃꯦꯟꯠꯀꯤ ꯑꯣꯏꯕ ꯑꯣꯐꯤꯁꯤꯌꯦꯜꯁꯤꯡꯅ ꯍꯥꯏꯔꯤꯕ ꯑꯣꯂꯦꯝꯄꯤꯛ ꯑꯁꯤꯗ ꯄꯥꯔꯇꯤꯁꯤꯄꯦꯠ ꯇꯧꯗꯕ ꯍꯥꯏꯔꯤꯕ ꯃꯑꯣꯡ ꯑꯁꯤꯗ ꯇꯧꯅꯕꯒꯤꯗꯃꯛꯇ ꯌꯥꯝꯅ ꯀꯟꯅ ꯈꯟꯅꯔꯤ꯫ ꯌꯨ.ꯑꯦꯁ.ꯑꯦꯒꯤ ꯃꯊꯪꯗ ꯕ꯭ꯔꯤꯇꯤꯁ ꯄ꯭ꯔꯥꯏꯝ ꯃꯤꯅꯤꯁꯇꯔ ꯕꯣꯔꯤꯁ ꯖꯣꯟꯁꯟꯅꯁꯨ 2022ꯒꯤ ꯐꯦꯕ꯭ꯔꯨꯋꯥꯔꯤꯗ ꯄꯥꯡꯊꯣꯛꯀꯗꯧꯔꯤꯕ ꯋꯤꯟꯇꯔ ꯑꯣꯂꯦꯝꯄꯤꯛ ꯑꯁꯤ ꯗꯤꯄ꯭ꯂꯣꯃꯦꯇꯤꯛ ꯑꯣꯏꯕ ꯃꯑꯣꯡ ꯑꯃꯗ ꯕꯣꯏꯀꯣꯠ ꯇꯧꯅꯕꯒꯤꯗꯃꯛꯇ ꯈꯟꯅꯔꯤ ꯍꯥꯏꯗꯨꯅ ꯃꯍꯥꯛ ꯐꯣꯡꯗꯣꯔꯛꯈ꯭ꯔꯦ꯫ ꯌꯨ.ꯀꯦꯁꯨ ꯆꯥꯏꯅꯥꯗ ꯄꯥꯡꯊꯣꯛꯀꯗꯧꯔꯤꯕ ꯋꯤꯟꯇꯔ ꯑꯣꯂꯦꯝꯄꯤꯛ ꯑꯁꯤ ꯕꯣꯏꯀꯣꯠ ꯇꯧꯒꯗꯧꯔꯤꯕ ꯑꯁꯤ ꯃꯔꯝ ꯌꯨ.ꯑꯦꯁ.ꯑꯦꯒ ꯆꯞ ꯃꯥꯟꯅꯩ꯫ ꯃꯍꯥꯛꯅ ꯐꯣꯡꯗꯣꯔꯛꯄꯒꯤ ꯃꯇꯨꯡ ꯏꯟꯅ ꯃꯔꯨꯑꯣꯏꯕ ꯄꯣꯂꯤꯇꯤꯁꯤꯌꯟ ꯃꯉꯥꯅ ꯃꯉꯣꯟꯗ ꯗꯥꯏꯔꯦꯛ ꯆꯤꯊꯤ ꯏꯗꯨꯅ ꯂꯥꯛꯀꯗꯧꯔꯤꯕ ꯋꯤꯟꯇꯔ ꯑꯣꯂꯦꯝꯄꯤꯛ ꯑꯁꯤꯗ ꯌꯨ.ꯀꯦꯒꯤ ꯗꯤꯄ꯭ꯂꯣꯃꯦꯇꯤꯛ ꯑꯣꯏꯕ ꯔꯤꯄ꯭ꯔꯖꯦꯟꯇꯦꯁꯟꯁꯤꯡ ꯑꯁꯤ ꯕꯦꯟ ꯇꯧꯅꯕꯒꯤꯗꯃꯛꯇ ꯐꯣꯡꯗꯣꯔꯛꯏ ꯍꯥꯏꯅ ꯃꯍꯥꯛꯀꯤ ꯁ꯭ꯇꯦꯠꯃꯦꯟꯗ ꯐꯣꯡꯗꯣꯔꯛꯂꯤ꯫ ꯃꯁꯤꯒꯤ ꯃꯇꯨꯡ ꯏꯟꯅ ꯍꯟꯗꯛ ꯄꯥꯡꯊꯣꯛꯀꯗꯧꯔꯤꯕ ꯋꯤꯟꯇꯔ ꯑꯣꯂꯦꯝꯄꯤꯛ ꯑꯁꯤꯗ ꯃꯈꯣꯏꯒꯤ ꯑꯦꯊꯂꯦꯠꯁꯤꯡ ꯑꯃꯁꯨꯡ ꯆꯥꯏꯅꯥꯗ ꯂꯩꯔꯤꯕ ꯑꯦꯝꯕꯦꯁꯦꯗꯔꯁꯤꯡꯗꯤ ꯁꯔꯨꯛ ꯌꯥꯒꯗꯧꯔꯤ꯫ ꯇꯧꯕꯇꯕꯨ ꯌꯨ.ꯀꯦ ꯒꯣꯚꯔꯟꯃꯦꯟꯠꯀꯤ ꯃꯤꯅꯤꯁꯇꯔ ꯑꯃꯁꯨꯡ ꯑꯣꯐꯤꯁꯤꯌꯦꯜꯁꯤꯡꯗꯤ ꯍꯥꯏꯔꯤꯕ ꯑꯣꯂꯦꯝꯄꯤꯛ ꯑꯁꯤꯗ ꯁꯔꯨꯛ ꯌꯥꯔꯣꯏꯗꯧꯔꯤ꯫ ꯌꯨ.ꯑꯦꯁ ꯑꯃꯁꯨꯡ ꯌꯨ.ꯀꯦꯒꯤ ꯄꯥꯎꯈꯨꯝ ꯑꯣꯏꯅ ꯆꯥꯏꯅꯥꯒꯤ ꯐꯣꯔꯦꯟ ꯃꯤꯅꯤꯁꯇ꯭ꯔꯤꯒꯤ ꯁ꯭ꯄꯣꯛꯁꯄꯔꯁꯟꯅ ꯁꯥꯟꯅ ꯈꯣꯠꯅꯕꯗ ꯄꯣꯂꯤꯇꯤꯛꯁ ꯁꯥꯟꯅꯕ ꯑꯁꯤꯅ ꯃꯔꯝ ꯑꯣꯏꯗꯨꯅ ꯑꯣꯂꯦꯝꯄꯤꯛꯀꯤ ꯁ꯭ꯄꯤꯔꯤꯠ ꯑꯁꯤꯕꯨ ꯅꯝꯊꯍꯜꯂꯤ, ꯑꯗꯨꯒ ꯁꯥꯟꯅꯒꯗꯧꯔꯤꯕ ꯑꯦꯊꯂꯦꯠꯁꯤꯡ ꯑꯁꯤꯒꯤ ꯏꯟꯇꯔꯦꯁꯄꯨꯁꯨ ꯃꯥꯡꯍꯟꯕꯅ ꯃꯔꯝ ꯑꯣꯏꯗꯨꯅ ꯍꯥꯏꯔꯤꯕ ꯊꯕꯛ ꯊꯧꯑꯣꯡ ꯑꯁꯤ ꯌꯥꯅꯤꯡꯗꯦ ꯍꯥꯏꯗꯨꯅ ꯊꯝꯂꯤ꯫ ꯑꯗꯨꯒ ꯌꯨ.ꯑꯦꯁ ꯑꯃꯁꯨꯡ ꯌꯨ.ꯀꯦꯅ ꯐꯣꯡꯗꯣꯛꯈꯤꯕ ꯆꯥꯏꯅꯥꯗ ꯍ꯭ꯌꯨꯃꯦꯟ ꯔꯥꯏꯠ ꯚꯥꯏꯑꯣꯂꯦꯠ ꯇꯧꯕꯒꯤ ꯀꯦꯁ ꯑꯁꯤꯁꯨ ꯆꯥꯏꯅꯥꯅ ꯑꯦꯛꯁꯦꯞ ꯇꯧꯗꯦ꯫ ꯎꯏꯒꯔ ꯃꯨꯁꯂꯤꯝꯁꯤꯡꯒꯤ ꯃꯊꯛꯇ ꯆꯠꯊꯔꯤꯕ ꯑꯁꯤ ꯈꯛꯇ ꯅꯠꯇꯅ ꯍꯣꯡ ꯀꯣꯡ ꯑꯃꯁꯨꯡ ꯃꯗꯨꯗ ꯂꯩꯔꯤꯕ ꯃꯤꯑꯣꯏꯁꯤꯡꯒꯤ ꯃꯊꯛꯇ ꯍ꯭ꯌꯨꯃꯦꯟ ꯔꯥꯏꯠ ꯚꯥꯏꯑꯣꯂꯦꯠ ꯇꯧꯕ, ꯇꯥꯊꯤ ꯇꯥꯑꯣꯏꯅ ꯇꯧꯕꯤꯕ ꯑꯃꯁꯨꯡ ꯗꯤꯁꯀ꯭ꯔꯤꯃꯤꯅꯦꯠ ꯇꯧꯕ ꯍꯥꯏꯔꯤꯕ ꯃꯔꯝ ꯑꯁꯤꯁꯨ ꯌꯥꯎꯔꯤꯕꯅꯤ꯫ ꯌꯨ.ꯑꯦꯁ ꯑꯃꯁꯨꯡ ꯌꯨ.ꯀꯦꯅ ꯌꯥꯅꯤꯡꯗꯕ ꯐꯣꯡꯗꯣꯛꯂꯤꯕ ꯑꯁꯤ, ꯑꯗꯨꯕꯨ ꯍꯥꯏꯔꯤꯕ ꯋꯥꯐꯝꯁꯤꯡ ꯑꯁꯤ ꯑꯔꯥꯟꯕꯅꯤ, ꯑꯗꯨꯒ ꯑꯁꯦꯡꯕ ꯄ꯭ꯔꯣꯇꯥꯒꯣꯅꯤꯁꯇꯤ ꯃꯈꯣꯏꯅꯤ ꯍꯥꯏꯗꯨꯅ ꯆꯥꯏꯅꯥꯅ ꯀ꯭ꯂꯦꯝ ꯇꯧꯔꯤ꯫